ngàn thôi ꯄꯜꯂꯤꯕ ꯃꯤꯡ ꯑꯗꯣ ꯑꯅꯤꯔꯛ ꯁꯨꯅ ꯄꯜꯂꯛꯑꯕ ꯅꯈꯣꯏꯅꯤꯒꯤ ꯅꯥꯊ꯭ꯋꯥꯏ ꯄꯥꯏꯊꯣꯛꯑꯦ ꯈꯜꯂꯣ ꯑꯣ ꯂꯩꯗꯤ ꯂꯩꯔꯦ ꯀꯩꯅꯣ ꯂꯩꯔꯤꯕꯣ ꯄꯣꯠꯅꯦ ꯄꯣꯠ ꯀꯔꯤ ꯄꯣꯠ ꯄꯣꯠ ꯑꯗꯤ ꯁꯤ ꯅꯠꯇꯦ ꯑꯗꯨ ꯁꯦꯠꯆꯜꯂꯨ ꯉꯝꯃꯣꯏꯗ ꯆꯦꯠꯀꯦ ꯆꯦꯠꯀꯦ ꯍꯥꯏꯔꯛꯄꯗꯨꯗ ꯐꯔꯦ ꯃꯁꯤ ꯅꯨꯄꯤꯁꯤ ꯀꯣꯏꯔꯒꯦ 야로이 꼬나 하이바 허지 얌 투나 하이로 하이로 하이바네 니네네 하닝다디 숨 항을 레이도 거이기노 내 쿠라이 누페 파부야 아이스 나 오나 항문 나티에 뚜밀라요 나 ꯊꯕꯥ ꯑꯩ ꯅꯪꯕꯨꯗꯤ ꯊꯃꯣꯏ ꯁꯦꯡꯅ ꯅꯨꯡꯁꯤ 나런젠바 ꯉꯁꯤꯗꯤ ꯅꯪꯁꯦ ꯑꯗꯨꯝ ꯌꯦꯡꯗꯨꯅ ꯂꯩꯅꯤꯡꯉꯤ ꯌꯦꯡꯂꯤ ꯃꯈꯩ ꯄꯦꯟꯕ ꯅꯥꯏꯗꯦ ꯁꯤꯗꯤ ꯌꯥꯝ ꯅꯨꯡꯉꯥꯏꯖꯥꯠꯅꯤꯅ ꯅꯍꯥꯟꯈꯩ ꯈꯪꯕꯨ ꯈꯪꯗꯦ ꯃꯣꯏ ꯐꯅꯦꯛꯁꯤꯗꯤ 헤이 누구지 또 그저가 매면 간다 자 마시 누구지 앙아오비니샤 앙아오비니 ꯉꯁꯤꯗꯒꯤ ꯑꯩꯁꯦ ꯇꯥꯅꯤꯡ ꯇꯤꯡꯒꯤ ꯈꯨꯔꯥꯏ ꯑꯉꯥꯎꯕꯤꯅꯤ